ꯃꯧ ꯂꯣꯏꯅꯃꯛꯀꯤ ꯋꯥ ꯅꯠꯇꯦꯕ, ꯃꯧ ꯂꯣꯏꯅꯃꯛ ꯁꯥꯎꯕꯤꯒꯅꯨꯕꯀꯣ, ꯈꯔ ꯈꯛꯇꯒꯤ ꯋꯥꯅꯦꯕ, ꯂꯩꯁꯥꯕꯤꯒꯤꯁꯨ ꯋꯥꯅꯦꯕ꯫ ꯅꯨꯄꯥꯗ ꯀꯃꯥꯏꯅ ꯃꯣꯏꯊꯦꯝ ꯇꯧꯒꯦ ꯍꯥꯏꯕꯁꯦ, ꯁꯝꯅ ꯍꯥꯏꯕ ꯃꯇꯝꯗ, ꯃꯔꯨꯑꯣꯏꯅ ꯃꯧ ꯃꯃꯥꯟꯅꯕꯤꯁꯤꯡꯗꯒꯤ ꯌꯥꯝꯅ ꯑꯣꯏꯌꯦꯕ, ꯃꯥꯒꯤ ꯃꯃꯥꯟꯅꯕꯤꯁꯤꯡꯗꯀꯣ꯫ ꯏꯚꯟ ꯅꯍꯥ ꯌꯥꯝꯅ ꯑꯣꯏꯔꯤꯕ ꯃꯧ ꯇꯀꯠ ꯇꯀꯠ ꯇꯦꯛꯄꯤ ꯃꯧꯁꯤꯡꯁꯦ, ꯃꯇꯝ ꯆꯨꯞꯄ ꯃꯇꯝꯗ ꯅꯍꯥ ꯑꯣꯏꯔꯤ, ꯑꯇꯣꯞꯄ ꯅꯨꯄꯥ ꯑꯃ ꯌꯦꯡꯉꯨ, ꯑꯉꯥꯡ ꯑꯣꯏꯔꯤ, ꯑꯉꯥꯡꯁꯤ ꯅꯪꯅ ꯀꯃꯥꯏꯅ ꯁꯦꯟꯅꯕ ꯉꯝꯅꯤ? ꯅꯪꯒꯤ ꯑꯉꯥꯡꯁꯤꯕꯨ ꯁꯦꯟꯅꯕꯤꯕ ꯉꯝꯕ, ꯅꯪꯕꯨ ꯌꯣꯛꯄꯤ ꯊꯥꯛꯄꯤꯕ ꯉꯝꯕ, ꯅꯪꯕꯨ ꯂꯨꯅ ꯇꯧꯕꯤꯒꯗꯕ ꯅꯨꯄꯥ ꯌꯦꯡꯉꯨ ꯍꯥꯏꯕꯁꯦ, ꯅꯝꯕꯔ 1, ꯑꯩꯈꯣꯏꯒꯤ ꯁꯣꯁꯥꯏꯇꯤꯒꯤ ꯑꯍꯜ ꯂꯃꯟ ꯈꯔꯗꯁꯨ, ꯏꯚꯟ ꯑꯩ ꯏꯁꯥꯃꯛꯅꯁꯨꯀꯣ ꯍꯥꯏꯕ ꯌꯥꯎꯋꯦꯕ꯫ ꯑꯩꯈꯣꯏꯅ ꯍꯥꯏꯕ ꯃꯇꯝꯗꯗꯤ ꯃꯧꯁꯤ ꯐꯠꯇꯕ ꯂꯝꯆꯠꯇ ꯆꯠꯂꯒ ꯅꯨꯄꯥꯗ ꯃꯣꯏꯊꯦꯝ ꯇꯧ ꯍꯥꯏꯕ ꯂꯩꯇꯦꯕ꯫ ꯏꯃꯨꯡ ꯃꯅꯨꯡꯅ, ꯃꯔꯤ ꯃꯇꯥꯅ, ꯀꯩꯔꯣꯜ ꯂꯩꯀꯥꯏꯅ ꯑꯐꯕ, ꯗꯤꯚꯣꯔꯁ ꯇꯧꯈ꯭ꯔꯕ ꯅꯨꯄꯥ ꯅꯠꯇ꯭ꯔꯒ ꯃꯥꯒꯤ ꯅꯨꯄꯤ ꯂꯩꯈꯤꯗ꯭ꯔꯕ ꯅꯨꯄꯥ ꯍꯥꯏꯇꯥꯔꯦꯀꯣ, ꯅꯥꯃ ꯇꯥꯔꯕ ꯅꯨꯄꯥꯁꯤꯡꯒꯤ ꯄꯨꯁꯟꯅꯕꯁꯨ ꯑꯗꯨꯝ ꯍꯣꯠꯅꯕꯤꯕ ꯌꯥꯎꯗꯕ ꯅꯠꯇꯦꯕ꯫ ꯑꯗꯨꯕꯨ ꯃꯔꯨ ꯑꯣꯏꯅ ꯈ꯭ꯋꯥꯏꯗꯒꯤ ꯐꯠꯂꯛꯇ꯭ꯔꯤꯕ ꯁꯣꯛꯂꯛꯏꯁꯦ ꯃꯣꯏꯊꯦꯝ ꯇꯧꯕꯁꯤꯅꯦꯕ꯫ ꯀꯃꯥꯏꯅ ꯃꯣꯏꯊꯦꯝ ꯇꯧꯒꯦ ꯍꯥꯏꯕ ꯃꯇꯝꯗ, ꯃꯧ ꯈꯨꯗꯤꯡꯃꯛꯅ ꯃꯥꯒꯤ ꯃꯃꯥꯟꯅꯕꯤꯁꯤꯡꯅ ꯄꯨꯁꯟꯗꯣꯏꯅꯦꯕ ꯑꯌꯥꯝꯕꯁꯦ, ꯏꯟꯇ꯭ꯔꯣ ꯇꯧꯕꯁꯦ꯫ ꯒ꯭ꯌꯥꯟ ꯇꯥꯏꯀꯣ? ꯏꯟꯇ꯭ꯔꯣꯁꯦ ꯇꯧꯕ ꯀꯥꯟꯁꯤꯗ ꯃꯣꯏ ꯀꯦꯔꯅꯤ, ꯅꯧꯔꯅꯤ, ꯑꯗꯒꯤꯗꯤ ꯃꯣꯏ ꯃꯀꯦ ꯁꯦꯝꯃꯅꯤꯀꯣ꯫ ꯑꯗꯨꯒ ꯃꯇꯝ ꯆꯨꯞꯄ ꯃꯇꯝꯗ ꯃꯈꯣꯏꯒꯤ ꯇꯣꯛꯁꯦ ꯕ꯭ꯂꯦꯛꯃꯦꯜ ꯌꯥꯝ ꯇꯧꯋꯦꯕ, ꯏꯃꯣꯁꯅꯦꯜ ꯕ꯭ꯂꯦꯛꯃꯦꯜ ꯌꯥꯝ ꯇꯧꯋꯦꯕ꯫ ꯁꯤꯃ ꯃꯌꯥꯝ ꯊꯥꯖꯕꯤꯌꯨꯀꯣ꯫ ꯏꯃꯣꯁꯅꯦꯜ ꯕ꯭ꯂꯦꯛꯃꯦꯜ ꯇꯧꯗꯅ ꯍꯧꯖꯤꯛ ꯅꯨꯄꯥꯗꯣ ꯄꯨꯂꯤꯁ, ꯅꯨꯄꯥꯗꯣ ꯁ꯭ꯇꯦꯠ ꯐꯣꯔꯁ ꯑꯣꯏꯕ ꯌꯥꯏ, ꯑꯣꯏꯗꯕ ꯌꯥꯏ, ꯏꯟ ꯗꯤꯇꯦꯜꯗꯤ ꯍꯥꯏꯖꯔꯣꯏꯒꯦ꯫ ꯔꯤꯌꯦꯜꯒꯤꯗꯤ ꯊꯣꯛꯄ ꯀꯦꯁ ꯑꯃ ꯂꯩꯀꯣ꯫ ꯅꯨꯄꯥꯁꯦ ꯃꯄꯨꯛꯆꯦꯜ ꯌꯥꯝꯅ ꯐꯕ, ꯏꯃꯨꯡ ꯃꯅꯨꯡꯁꯨ ꯍꯥꯟꯅꯒꯤ ꯅꯨꯄꯤꯁꯨ ꯌꯥꯝꯅ ꯐꯕ, ꯃꯆꯥ ꯃꯁꯨꯁꯨ ꯌꯥꯝ ꯐꯕ꯫ ꯑꯗꯨꯕꯨ ꯃꯥꯁꯦ ꯅꯨꯄꯤ ꯑꯃ ꯈꯪꯍꯧꯗꯅ ꯊꯦꯡꯅꯔꯦꯕ꯫ ꯊꯦꯡꯅꯔꯀꯥꯟꯗ ꯃꯥꯅ ꯃꯤꯅꯨꯡꯁꯤ ꯆꯥꯎꯕ ꯅꯨꯄꯥ ꯈꯔ ꯑꯃ ꯂꯩꯌꯦꯕ, ꯃꯤꯅꯨꯡꯁꯤ ꯌꯥꯝꯅ ꯆꯥꯎꯕ ꯁꯥꯕ ꯑꯗꯨꯒꯨꯝꯕ ꯅꯨꯄꯥ ꯈꯔꯁꯨ ꯂꯩꯌꯦꯕꯀꯣ꯫ ꯑꯗꯣ ꯃꯇꯝ ꯆꯨꯞꯄꯗ ꯃꯈꯣꯏꯅ ꯇꯧꯔꯛꯀꯗꯣꯏꯁꯦ ꯏꯃꯣꯁꯅꯦꯜ ꯕ꯭ꯂꯦꯛꯃꯦꯜ ꯇꯧꯔꯛꯀꯅꯤꯕ꯫ ꯁꯤꯃ ꯊꯥꯖꯕꯤꯌꯣꯕ꯫ ꯃꯈꯣꯏꯕꯨ ꯄꯤꯇꯤ ꯐꯥꯎꯅꯕꯒꯤꯗꯃꯛꯇ ꯃꯈꯣꯏꯒꯤ ꯑꯟꯇꯣꯜ ꯁ꯭ꯇꯣꯔꯤ ꯃꯌꯥꯝꯗꯣ ꯂꯤꯔꯛꯀꯅꯤꯕ꯫ ꯊꯦꯡꯈꯥꯡ ꯊꯦꯡꯈꯥꯡ ꯀꯌꯥꯗꯅꯦ, ꯁꯤꯒꯤ ꯋꯥꯍꯩ ꯀꯌꯥꯁꯤꯅꯅꯦ, ꯅꯥꯀꯣꯡ ꯁꯦꯟꯖꯥꯡꯁꯤꯗꯅꯦ, ꯌꯩ ꯌꯩꯔꯒ ꯕ꯭ꯔꯦꯟꯁꯤꯗ ꯑꯃꯨꯛ ꯌꯩꯍꯜꯂꯅꯤ, ꯅꯥꯀꯣꯡꯗꯒꯤ ꯕ꯭ꯔꯦꯟ ꯌꯧꯍꯜꯂꯅꯤ, ꯕ꯭ꯔꯦꯟꯗꯒꯤ ꯊꯃꯣꯏ ꯂꯥꯛꯀꯗꯣꯏꯅꯦꯕ, ꯊꯃꯣꯏꯗꯒꯤ ꯑꯗꯨꯝ ꯊꯃꯣꯏ ꯃꯈꯥ ꯑꯗꯨꯝ ꯆꯠꯊꯈꯤꯗꯣꯏꯅꯦꯕ꯫ ꯏꯟꯗꯥꯏꯔꯦꯛꯅꯤꯀꯣ ꯑꯩꯅ ꯍꯥꯏꯔꯤꯁꯦ, ꯊꯃꯣꯏ ꯃꯈꯥ ꯍꯥꯏꯁꯦ ꯑꯗꯨꯝ ꯑꯟꯗꯔꯁꯇꯦꯟ ꯇꯧꯕꯤꯔꯣꯕ꯫ ꯑꯗꯨꯒ ꯃꯇꯝ ꯆꯨꯞꯄ ꯃꯇꯝꯗ ꯃꯧ, ꯑꯩꯈꯣꯏꯒꯤ ꯁꯒꯣꯜꯕꯟ ꯀꯦꯟꯗ꯭ꯔꯗ ꯊꯣꯛꯈꯤꯕ ꯃꯧꯅꯤꯀꯣ꯫ ꯀꯃꯥꯏꯅ ꯇꯧꯒꯦ ꯍꯥꯏ ꯀꯥꯟꯁꯤꯗ, ꯃꯥꯁꯤ ꯌꯥꯝꯅ ꯀ꯭ꯌꯨꯠ ꯑꯣꯏ, ꯃꯇꯝ ꯆꯨꯞꯄ ꯃꯇꯝꯗ ꯃꯈꯣꯏꯁꯦ ꯚꯤꯗꯤꯑꯣ ꯀꯣꯂꯤꯡꯁꯦ ꯌꯥꯝ ꯑꯦꯛꯁꯦꯞ ꯑꯣꯏꯒꯅꯦꯕ꯫ ꯃꯧ ꯈꯔ, ꯃꯧ ꯑꯈꯠꯄꯤ ꯍꯥꯏꯇꯥꯔꯦ, ꯃꯧ ꯐꯠꯇꯕꯤ, ꯅꯨꯄꯥ ꯃꯣꯏꯊꯦꯝ ꯇꯧꯕꯁꯦ ꯀꯣ꯫ ꯑꯗꯨꯅ ꯚꯤꯗꯤꯑꯣꯁꯦ ꯌꯥꯝꯅ ꯚꯤꯗꯤꯑꯣꯁꯦ ꯇꯧꯒꯅꯤ꯫ ꯚꯤꯗꯤꯑꯣꯁꯤꯗ ꯃꯥꯒꯤ ꯐꯖꯔꯕ ꯆꯟꯗ꯭ꯔꯀꯤꯇ꯭ꯔꯥꯒꯤ, ꯍꯥꯏꯕꯗꯤ ꯃꯤꯇꯪꯒꯤ ꯑꯣꯏꯕ ꯍꯛꯆꯥꯡꯒꯤ ꯕꯣꯗꯤ ꯂꯦꯡꯒ꯭ꯋꯦꯖ ꯌꯥꯝ ꯇꯥꯛꯀꯅꯦꯕ꯫ ꯏꯍꯥꯟ ꯍꯥꯟꯅ ꯃꯣꯏꯅ ꯃꯣꯏꯊꯦꯝ ꯇꯧꯔꯛꯀꯗꯣꯏꯁꯤ ꯍꯛꯆꯥꯡꯒꯤ ꯑꯍꯥꯟꯕꯗ ꯏꯃꯣꯁꯅꯦꯜ ꯕ꯭ꯂꯦꯛꯃꯦꯜ ꯇꯧꯔꯛꯀꯅꯤ, ꯑꯅꯤꯁꯨꯕ ꯃꯇꯝꯗ ꯑꯩꯅ ꯊꯦꯡꯅꯖꯕꯒꯤꯅꯤꯀꯣ, ꯂꯣꯏꯅꯃꯛꯀꯤ ꯋꯥꯕ ꯅꯠꯇꯦ꯫ ꯑꯗꯨꯒ ꯄꯤꯇꯤ ꯐꯥꯎꯅꯕ ꯇꯧꯔꯛꯀꯅꯦꯕ꯫ ꯄꯥꯈꯪꯁꯤꯗꯅꯦꯕ ꯇꯣꯔꯥ ꯇꯨꯅ ꯇꯨꯔꯤꯁꯦ꯫ ꯃꯔꯛ ꯂꯩꯌꯦꯕ ꯑꯗꯨꯝ꯫ ꯑꯗꯨꯅ ꯈꯨꯔꯥꯏꯗꯒꯤꯅꯤꯀꯣ꯫ ꯂꯝꯗꯤ ꯑꯗꯨꯝ ꯍꯥꯏꯖꯒꯦ, ꯑꯃꯅ ꯁꯒꯣꯜꯕꯟꯗ, ꯑꯩꯈꯣꯏ ꯁꯒꯣꯜꯕꯟ ꯀꯦꯟꯗ꯭ꯔꯀꯣ, ꯂꯝꯗꯤ ꯗꯥꯏꯔꯦꯛ ꯑꯣꯏꯅꯤꯡꯕ ꯑꯣꯏꯖꯁꯅꯨ, ꯑꯣꯏꯅꯤꯡꯕ ꯑꯣꯏꯖꯁꯨ ꯌꯥꯏꯀꯣ꯫ ꯑꯦꯅꯤ ꯀꯩꯁꯥꯝꯄꯥꯠ ꯑꯣꯏꯕ ꯌꯥꯏ, ꯁꯒꯣꯜꯕꯟ ꯑꯣꯏꯕ ꯌꯥꯏ, ꯄꯤꯁꯨꯝ ꯑꯣꯏꯕ ꯌꯥꯏ, ꯁꯤꯡꯖꯃꯩ ꯑꯣꯏꯕ ꯌꯥꯏ, ꯅꯝꯕꯣꯜ ꯑꯣꯏꯕ ꯌꯥꯏ, ꯊꯧꯕꯥꯜ ꯑꯣꯏꯕ ꯌꯥꯏ, ꯑꯣꯏꯅꯤꯡꯕ ꯑꯣꯏꯁꯅꯨ, ꯍꯩꯉꯥꯡ ꯑꯣꯏꯕ ꯌꯥꯏꯑꯕ꯫ ꯄꯥꯈꯪꯅꯦꯕ ꯅꯨꯄꯥꯁꯦ꯫ ꯍꯦꯛꯇ ꯃꯥꯅ ꯃꯧ ꯑꯃꯗ ꯃꯤꯅꯨꯡꯁꯤꯁꯦ ꯐꯥꯎꯔꯒ ꯇꯨꯔꯥ ꯇꯨꯕꯒꯤ ꯋꯥꯅꯦꯕ ꯋꯥꯔꯤꯁꯦ꯫ ꯌꯥꯅꯤꯡꯉꯤꯀꯣ ꯃꯌꯥꯝ? ꯂꯕꯨꯕꯨꯗꯣ ꯑꯩꯅ ꯉꯥꯡꯒꯗꯕ ꯆꯩꯗ꯭ꯔꯕ ꯀꯨꯏꯗ꯭ꯔꯕꯅꯦ꯫ ꯂꯕꯨꯕꯨꯗꯣ ꯌꯥꯝꯅ ꯇ꯭ꯔꯦꯟ ꯇꯧꯏꯅꯦꯅ ꯂꯩꯇ ꯂꯥꯏꯔꯕ, ꯅꯣꯡꯃꯒꯤ ꯁꯨꯔꯒ ꯇꯥꯜꯂꯒ ꯆꯥꯖꯕ ꯄꯦꯔꯦꯟꯁꯁꯤꯡꯗ ꯌꯥꯝꯅ ꯗꯤꯁꯇꯔꯕꯦꯟꯁ ꯑꯣꯏ꯫ ꯑꯗꯨꯕꯨ ꯑꯩ ꯉꯥꯡꯈꯤꯔꯣꯏ, ꯃꯣꯏ ꯌꯦꯡꯈꯤꯅꯤ꯫ ꯑꯗꯣ ꯑꯗꯨꯒꯤ ꯂꯕꯨꯕꯨꯒꯤ ꯇꯣꯛꯀꯣ꯫ ꯂꯕꯨꯕꯨꯒꯤꯗꯣ ꯌꯥꯗ꯭ꯔꯦꯕ, ꯇ꯭ꯔꯦꯟꯗꯣ ꯑꯔꯣꯏꯕꯤ ꯇꯧꯗꯅ ꯌꯥꯝꯅ ꯁꯣꯁꯥꯏꯇꯤꯗ ꯌꯥꯝꯅ ꯀꯥꯏꯔꯛꯀꯗꯕ ꯑꯣꯏꯒꯗꯕ ꯇꯥꯔꯗꯤ ꯃꯗꯨ ꯈꯤꯇꯪ ꯈꯤꯇꯪ ꯈꯟꯊꯔꯒ ꯇꯧꯍꯟꯅꯤꯡꯉꯦꯕꯀꯣ꯫ ꯆꯨꯝꯃꯤꯀꯣ ꯑꯩꯅ ꯍꯥꯏꯁꯦ? ꯍꯥꯏꯕꯗꯤ ꯂꯥꯏꯔꯕ, ꯍꯧꯖꯤꯛ ꯑꯩ ꯏꯟꯖꯥꯡ ꯅꯥꯄꯤ ꯂꯩꯕ ꯆꯠꯂꯨꯕ ꯃꯇꯝꯗ ꯃꯁꯨꯗꯨꯅ ꯅꯤꯡꯉꯥꯏ ꯇꯧꯍꯧꯋꯦꯕ, "ꯂꯕꯨꯕꯨ ꯂꯩꯕꯤꯌꯨ, ꯂꯕꯨꯕꯨ ꯂꯩꯕꯤꯌꯨ" ꯍꯥꯏꯅ꯫ ꯑꯗꯨꯅ ꯂꯕꯨꯕꯨꯒꯤ ꯋꯥꯔꯤ ꯀꯣꯟꯅ ꯇꯧꯁꯦ꯫ ꯍꯧꯖꯤꯛ ꯍꯥꯏꯔꯤꯕ ꯄꯣꯠꯁꯦ ꯄꯥꯈꯪꯁꯤꯡꯁꯦ ꯇꯨꯔꯥ ꯇꯨꯅ ꯇꯨꯕ ꯌꯥꯎꯋꯦꯕ ꯃꯧꯁꯤꯡꯁꯤꯗ꯫ ꯑꯗꯨꯗꯒꯤ ꯄꯥꯈꯪꯅ ꯑꯩꯅ ꯍꯥꯏꯌꯦꯕꯀꯣ, "ꯅꯪꯅ ꯀꯩꯗꯧꯕꯒꯤ ꯃꯧꯁꯦ ꯀꯣꯏꯔꯤꯅꯣ?" ꯍꯥꯏꯅ꯫ ꯂꯩꯁꯥꯕꯤꯗꯗꯤ ꯈꯔ ꯔꯤꯖꯥꯔꯚ ꯑꯣꯏꯌꯦꯕ, ꯃꯧꯗꯗꯤ ꯔꯤꯖꯥꯔꯚ ꯑꯣꯏꯗꯦ ꯍꯥꯏꯕꯒꯤ ꯁꯦꯟꯁ ꯑꯃ ꯂꯩꯌꯦꯕ꯫ ꯃꯁꯤ ꯀꯅꯥꯅ ꯑꯣꯏꯍꯟꯕꯅꯣꯕ? ꯈꯨꯝꯃꯣ, ꯅꯨꯄꯥ ꯅꯨꯄꯤ ꯃꯌꯥꯝ꯫ ꯂꯩꯁꯥꯕꯤꯗꯗꯤ ꯃꯈꯣꯏꯒꯤ ꯇꯧꯅꯤꯡ ꯇꯧꯅꯤꯡꯕ ꯗꯦ ꯑꯣꯔ ꯅꯥꯏꯠ ꯈꯥꯏꯗꯅ ꯃꯈꯣꯏ ꯂꯩꯁꯥꯕꯤꯗꯗꯤ ꯔꯤꯖꯥꯔꯚ ꯑꯣꯏ, ꯃꯧꯗꯗꯤ ꯔꯤꯖꯥꯔꯚ ꯑꯣꯏꯗꯦ ꯍꯥꯏꯕꯁꯦ ꯀꯅꯥꯅ ꯊꯣꯛꯍꯜꯂꯛꯄ ꯋꯥꯍꯩꯗꯒꯤꯅꯣꯕ? ꯀꯅꯥꯅ ꯑꯣꯏꯍꯜꯂꯛꯏꯅꯣꯕ ꯁꯤꯒꯤ ꯁ꯭ꯇꯦꯠꯃꯦꯟꯁꯦ? ꯅꯨꯄꯥꯅ ꯑꯣꯏꯍꯟꯕ꯭ꯔꯥ, ꯑꯩꯅ ꯑꯣꯏꯍꯟꯕ꯭ꯔꯥ, ꯂꯩꯁꯥꯕꯤꯅ ꯑꯣꯏꯍꯟꯕ꯭ꯔꯥ, ꯀꯅꯥꯅ, MLAꯅ ꯑꯣꯏꯍꯟꯕ꯭ꯔꯥ, ꯃꯟꯇ꯭ꯔꯤꯅ ꯑꯣꯏꯍꯟꯕ꯭ꯔꯥꯕ? ꯌꯥꯅꯤꯡ ꯌꯥꯅꯤꯡꯗꯦ? ꯄꯥꯈꯪꯅ ꯃꯧ ꯅꯨꯡꯁꯤꯕ ꯀꯩꯁꯨ ꯀꯥꯏꯗꯦ, ꯄꯥꯈꯪꯅ ꯃꯧ ꯂꯧꯕ ꯀꯩꯁꯨ ꯀꯥꯏꯗꯦ, ꯂꯣꯏꯅꯃꯛ ꯁꯞꯄꯣꯔꯠ ꯇꯧꯋꯦꯕ꯫ ꯊꯃꯣꯏ ꯁꯦꯡ ꯁꯦꯡꯅ ꯂꯣꯏꯅꯧ ꯈꯪꯅꯧ ꯍꯥꯏꯕꯅꯤꯗ꯫ ꯑꯗꯨꯕꯨ ꯄꯥꯈꯪ ꯈꯔꯅ ꯀꯩꯗꯧꯕ, ꯃꯧꯁꯦ ꯁꯥꯟꯅꯄꯣꯠꯇꯧꯅ ꯁꯥꯟꯅꯕꯤꯕ ꯌꯥꯎꯋꯦ ꯍꯥꯏꯕ꯫ ꯃꯧ ꯃꯣꯏꯅꯁꯨ ꯃꯣꯏꯊꯦꯝ ꯇꯧꯔꯅꯤ, ꯅꯨꯄꯥ ꯄꯥꯈꯪꯁꯤꯗꯒꯤ ꯆꯥꯊꯣꯛꯇꯅ ꯃꯧꯊꯣꯛꯇꯅ ꯈꯣꯠꯇꯅ ꯑꯦꯕ꯭ꯔꯤꯊꯤꯡ ꯇꯧꯔꯅꯤ꯫ ꯑꯗꯨꯗꯒꯤ ꯄꯥꯈꯪ ꯈꯔꯅꯁꯨ ꯀꯩꯗꯧꯕ, ꯔꯤꯖꯥꯔꯚ ꯑꯣꯏꯗꯦ ꯍꯥꯏꯕꯒꯤ ꯃꯇꯥꯡꯗ ꯇꯧꯅꯤꯡ ꯀꯨꯁꯤꯗꯕ ꯇꯧꯕꯁꯨ ꯌꯥꯎꯋꯦꯕ꯫ ꯑꯗꯨꯒꯨꯝꯂꯕ ꯄꯥꯈꯪꯗꯨꯕꯨ ꯂꯩꯁꯥꯕꯤ ꯑꯩꯉꯣꯟꯗ ꯅꯠꯇ꯭ꯔꯒ ꯑꯇꯣꯞꯄ ꯂꯩꯁꯥꯕꯤꯗ ꯈꯨꯗꯤ ꯊꯤꯔꯒ ꯇꯥꯔꯒꯗꯤ ꯀꯔꯤ ꯐꯖꯐꯝ ꯑꯣꯏꯔꯤꯒꯦ ꯍꯥꯏꯕꯅꯤꯗ꯫ ꯌꯥꯅꯤꯡꯉꯤ ꯌꯥꯅꯤꯡꯗꯦ? ꯑꯗꯨꯗꯨꯅ ꯑꯩꯒꯤꯁꯦ ꯑꯐꯕꯗꯤ ꯃꯌꯥꯝ ꯑꯃ ꯂꯩꯌꯦꯕ, ꯑꯐꯕꯁꯨ ꯃꯌꯥꯝ ꯂꯩꯌꯦꯕ, ꯑꯗꯨꯕꯨ ꯍꯧꯖꯤꯛꯇꯤ ꯑꯐꯕꯗꯒꯤ ꯐꯠꯇꯕꯅ ꯃꯁꯤꯡ ꯍꯦꯟꯒꯠꯂꯛꯑꯦꯕ꯫ ꯃꯤꯒꯤ ꯃꯩꯒꯤ ꯋꯥꯈꯜꯅꯤ ꯋꯤꯜꯁꯤ ꯑꯉꯣꯝ꯫ ꯅꯪ ꯃꯧ ꯄꯥꯝꯃꯨꯔꯕꯣ? ꯅꯪꯒꯤ ꯋꯥꯈꯜ ꯀꯩ ꯂꯩꯒꯦ ꯍꯥꯏꯔꯣ꯫ ꯅꯪꯅ ꯃꯧ ꯀꯣꯏꯔꯨꯕꯒꯤ ꯋꯥꯈꯜꯗꯣ ꯑꯗꯨ ꯍꯥꯟꯅ ꯍꯥꯏꯔꯣ꯫ ꯃꯤ ꯃꯤꯒꯤ ꯗꯤꯐ꯭ꯔꯦꯟ ꯋꯥꯈꯜꯅꯦ꯫ ꯄꯥꯈꯪ ꯈꯔꯅꯗꯤ ꯃꯧꯁꯦ ꯔꯤꯖꯥꯔꯚ ꯑꯣꯏꯗꯦ ꯍꯥꯏꯕꯒꯤ ꯏꯟꯖꯣꯏꯒꯤꯗꯃꯛꯇ ꯀꯣꯏꯕ ꯑꯃꯁꯨ ꯂꯩ, ꯑꯃꯗꯤ ꯄꯤꯇꯤ ꯐꯥꯎꯕꯒꯤ ꯃꯥꯕꯨ ꯁꯦꯝꯒꯠꯄꯤꯔꯒꯦ ꯁꯥꯒꯠꯄꯤꯔꯒꯦ ꯍꯥꯏꯕꯁꯨ ꯂꯩ, ꯅꯠꯇ꯭ꯔꯒ ꯃꯧꯒꯤ ꯃꯆꯥ, ꯃꯧꯁꯦ ꯀꯣꯏꯔꯒꯦ, ꯑꯩ ꯂꯧꯔꯒꯦ, ꯃꯆꯥ ꯃꯁꯨꯁꯨ ꯁꯦꯝꯕꯤꯔꯒꯦ ꯍꯥꯏꯕ ꯄꯥꯈꯪ ꯃꯌꯥꯝꯁꯨ ꯂꯩꯌꯦꯕ꯫ It's okay, ꯀꯩꯁꯨ ꯀꯥꯏꯗꯦꯕ, ꯌꯥꯏꯌꯦꯕ꯫ ꯑꯗꯨꯃꯥꯏꯅ ꯂꯧꯅ ꯂꯩꯅꯕ ꯄꯥꯈꯪꯅ ꯃꯧ ꯂꯩꯕ, ꯃꯧ ꯂꯧꯕ ꯀꯩꯁꯨ ꯀꯥꯏꯗꯦ꯫ ꯅꯨꯄꯤ ꯅꯥꯝꯃ ꯇꯥꯔꯕ ꯅꯨꯄꯥꯅ ꯃꯧ ꯑꯃꯨꯛ ꯂꯧꯕ ꯀꯩꯁꯨ ꯀꯥꯏꯗꯦꯕ꯫ ꯗꯤꯚꯣꯔꯁꯅ ꯗꯤꯚꯣꯔꯁ ꯂꯧꯕ ꯀꯩꯁꯨ ꯀꯥꯏꯗꯦꯕ꯫ ꯅꯪꯒꯤ ꯅꯨꯄꯥꯗꯨ, ꯑꯦꯛꯁꯇꯨ ꯑꯩꯒ ꯀꯣꯏꯅꯕ ꯃꯇꯝꯗ ꯑꯩꯒ ꯋꯥꯈꯜ ꯆꯥꯟꯅꯔꯒ ꯑꯩꯒꯤ ꯏꯋꯥ ꯏꯄꯨꯔꯣꯏꯕ ꯑꯣꯏꯕ ꯀꯩꯁꯨ ꯀꯥꯏꯗꯦꯕ꯫ ꯍꯧꯖꯤꯛ ꯉꯥꯡꯉꯤꯕ ꯇꯣꯄꯤꯛ ꯑꯁꯤꯗꯤꯅꯦ, ꯈꯪꯉꯕ, ꯒꯙꯥ ꯂꯥꯕ ꯋꯤꯜꯁꯦ ꯌꯦꯡꯉꯣ, ꯑꯗꯨꯒꯨꯝꯕ ꯑꯐꯕꯗꯨꯒꯤ ꯋꯥ ꯅꯠꯇꯦꯕ ꯉꯥꯡꯅꯔꯤꯁꯦ꯫ ꯃꯧ ꯈꯔ ꯐꯠꯇꯕꯤ, ꯄꯥꯈꯪ ꯈꯔ ꯐꯠꯇꯕ, ꯑꯗꯨꯒꯤ ꯋꯥꯔꯤꯅꯦꯕ ꯍꯥꯏꯅꯔꯤꯁꯦ꯫ ꯈꯪꯉꯕ? ꯑꯗꯨꯅ ꯅꯪꯅ ꯄꯥꯈꯪ ꯑꯣꯏꯔꯒ ꯃꯧ ꯑꯃ ꯂꯧꯕꯗꯣ ꯀꯩꯁꯨ ꯀꯥꯏꯗꯦꯕ꯫ ꯑꯗꯨꯒ ꯃꯧ ꯆꯦ ꯆꯥꯡ ꯂꯣꯏꯁꯟꯅꯗꯕ ꯂꯧꯕ ꯇꯥꯔꯒꯗꯤ ꯄꯥꯈꯪ ꯖꯦꯜ ꯂꯣꯀꯞ ꯂꯩꯌꯦꯕ꯫ ꯒ꯭ꯌꯥꯟ ꯇꯥꯏꯀꯣ? ꯃꯗꯨꯝꯁꯨ ꯈꯪꯕꯤꯌꯣꯕ꯫ ꯑꯗꯨꯅ ꯌꯥꯔꯤꯈꯩ ꯅꯣꯏꯅ ꯃꯧ ꯄꯥꯈꯪ ꯅꯣꯏꯅ ꯃꯧ ꯀꯣꯏꯔꯛꯄ, ꯃꯧ ꯂꯧꯒꯦꯅ ꯈꯜꯂꯒꯗꯤ ꯅꯪ ꯅꯣꯏꯒꯤ ꯃꯧ ꯑꯗꯨꯒꯤ ꯀꯩꯗꯧꯕ, ꯆꯦ ꯆꯥꯡ ꯂꯣꯏꯁꯟꯅꯕ ꯍꯥꯟꯅꯒꯤ ꯄꯦꯄꯔ, ꯗꯣꯀꯨꯃꯦꯟ, ꯗꯤꯚꯣꯔꯁꯀꯤ ꯐꯖꯅ ꯆꯦ ꯆꯥꯡꯗꯣ ꯄꯥꯏꯔꯒ ꯂꯩꯔꯕ ꯑꯗꯨꯒꯨꯝꯕ ꯃꯧ ꯀꯣꯏꯌꯨ, ꯂꯧꯕꯤꯌꯨ, ꯅꯨꯡꯁꯤꯅ ꯊꯝꯕꯤꯌꯨ꯫ ꯑꯃꯔꯣꯝꯗꯤ ꯅꯈꯣꯏꯒꯤ ꯃꯥꯏꯅꯤ, ꯃꯥꯒꯤꯁꯨ ꯏꯖꯠꯅꯦꯕ꯫ ꯃꯥ ꯍꯥꯟꯅꯒꯤ ꯅꯨꯄꯥꯗꯨ ꯐꯠꯇꯕꯒꯤ ꯃꯥ ꯍꯜꯂꯛꯑꯒ ꯂꯩꯔꯒꯁꯨ, ꯑꯅꯤꯁꯨꯕ ꯅꯨꯄꯥꯁꯤꯅ ꯐꯖꯅ ꯂꯧꯕꯤꯗꯨꯅ ꯅꯨꯡꯁꯤꯅ ꯊꯝꯃꯤ ꯍꯥꯏꯕꯗꯨꯁꯨ ꯃꯧꯗꯨꯒꯤꯁꯨ ꯑꯐꯕ ꯅꯠꯇ꯭ꯔꯣ? ꯌꯥꯅꯤꯡ ꯌꯥꯅꯤꯡꯗꯦ? ꯆꯨꯝꯃꯤꯀꯣ ꯑꯩꯅ ꯍꯥꯏꯁꯦ? ꯄꯥꯈꯪꯗꯨꯁꯨ ꯑꯃꯔꯣꯝꯗ ꯏꯖꯠ ꯂꯩꯗꯣꯏꯅꯦꯕ꯫ ꯃꯥꯁꯦ ꯌꯥꯝ ꯐꯩꯅꯦ, ꯄꯥꯈꯪ ꯑꯣꯏꯔꯒꯁꯨ ꯃꯧ ꯑꯃꯁꯦ ꯃꯥꯁꯦ ꯂꯧꯗꯅ, ꯃꯧ ꯑꯃ ꯂꯨꯅ ꯇꯧꯗꯅ ꯄꯨꯛꯆꯦꯜ ꯌꯥꯝꯅ ꯆꯥꯎꯏꯅꯦ꯫ ꯅꯨꯡꯕꯨ ꯅꯨꯡꯁꯤꯔꯗꯤ ꯀꯩꯁꯨ ꯀꯥꯏꯗꯦ ꯍꯥꯏꯕ꯫ ꯁꯣꯁꯥꯏꯇꯤꯒꯤ ꯁ꯭ꯇꯦꯠꯃꯦꯟ ꯑꯃ ꯂꯥꯛꯀꯅꯤꯕ꯫ ꯑꯗꯣ ꯍꯧꯖꯤꯛ ꯇꯧꯔꯤꯁꯦ ꯀꯩꯅꯣ? ꯅꯠꯇꯦꯕ꯫ ꯃꯧ ꯑꯣꯏꯔꯦ, ꯅꯨꯄꯤ ꯂꯩꯔꯕ, ꯅꯨꯄꯥ ꯀꯌꯥꯗ ꯀꯥꯏꯍꯧꯕ, ꯃꯔꯨꯑꯣꯏꯅ ꯁꯔꯀꯥꯔꯒꯤ ꯊꯕꯛ ꯇꯧꯕ, ꯄꯩꯁꯥ ꯄꯥꯏꯕ, ꯏꯃꯣꯁꯅꯦꯜ ꯕ꯭ꯂꯦꯛꯃꯦꯜ ꯇꯧꯁꯜꯂꯒ ꯅꯣꯡꯃꯒꯤ ꯂꯨꯄꯥ 10,000, 20,000 ꯂꯧꯕ ꯌꯥꯅꯕꯒꯤ ꯋꯥꯟ ꯅꯥꯏꯠ, ꯋꯥꯟ ꯁ꯭ꯇꯦꯅ ꯏꯃꯣꯁꯅꯦꯜ ꯕ꯭ꯂꯦꯛꯃꯦꯜ ꯇꯧꯔꯒ ꯃꯤꯒꯤ ꯏꯃꯨꯡ ꯊꯨꯒꯥꯏꯕꯒꯤ ꯋꯥꯔꯤꯗꯨꯅꯤꯅꯦ ꯉꯥꯡꯉꯛꯏꯁꯦ꯫ ꯑꯐꯕꯒꯤꯗꯤ ꯑꯐꯕ ꯃꯌꯥꯝ ꯂꯩꯕ, ꯑꯗꯨ ꯀꯣꯟꯅ ꯅꯩꯅꯔꯁꯦꯕ꯫ ꯍꯧꯖꯤꯛ ꯃꯌꯥꯝꯅ ꯍꯥꯏꯔꯛꯏꯁꯤ, ꯄꯦꯜꯂꯛꯇ꯭ꯔꯤꯁꯤ ꯀꯔꯤꯅꯣ ꯍꯥꯏꯕ ꯀꯥꯟꯗ, ꯌꯨꯝ ꯀꯥꯏꯔꯛꯄꯗꯣ, ꯌꯨꯝꯒꯥꯏꯕꯤ, ꯃꯧ ꯍꯜꯂꯛꯑꯒ ꯌꯨꯝꯒꯥꯏꯕꯤ ꯑꯣꯏꯔꯛꯄꯗꯨꯅꯦ꯫ ꯃꯤ ꯑꯃꯒꯤ ꯏꯃꯨꯡꯗ ꯌꯨꯝꯒꯥꯏꯕꯤ ꯑꯣꯏꯔꯛꯄꯗꯨꯅꯦ ꯍꯧꯖꯤꯛ ꯕꯦꯔꯥ ꯀꯥꯏꯁꯦ꯫ "ꯇꯥꯃꯣ, ꯑꯩ ꯅꯪꯒꯤ ꯏꯃꯨꯡꯗ ꯄꯨꯁꯟꯕꯗꯤ ꯄꯨꯁꯟꯕꯤꯅꯣ, ꯃꯄꯥꯟꯗ ꯀꯣꯏꯅꯁꯦ" ꯍꯥꯏꯕ ꯃꯧ ꯊꯣꯛꯂꯛꯑꯦ꯫ ꯀꯝꯗꯧꯁꯦ ꯍꯥꯏꯕꯅꯣ ꯁꯤ ꯃꯌꯥꯝꯁꯦ? ꯁꯤ ꯀꯝꯗꯧꯁꯦ ꯍꯥꯏꯕꯅꯣ ꯑꯝꯇ ꯍꯥꯏꯔꯣꯕ꯫ ꯇꯞꯅ ꯉꯥꯡꯒꯦꯀꯣ꯫ "ꯇꯥꯃꯣ, ꯑꯩ ꯅꯣꯏ ꯌꯨꯝꯗꯗꯤ ꯄꯨꯁꯟꯒꯅꯣ, ꯃꯄꯥꯟꯗ ꯀꯣꯏꯅꯁꯦ" ꯍꯥꯏꯕ ꯃꯌꯥꯝ ꯑꯃ ꯂꯩꯔꯨꯔꯦ꯫ ꯑꯣꯐꯤꯁ ꯆꯠꯂꯤꯅꯤ, ꯊꯕꯛ ꯆꯠꯂꯤꯅꯤ, ꯑꯗꯨ ꯆꯠꯂꯤꯅꯤ, ꯃꯥꯏ ꯅꯨꯄꯤꯗꯨꯅꯁꯨ ꯊꯥꯖꯔꯦ꯫ ꯊꯥꯖꯕ ꯀꯌꯥꯗ ꯐꯠꯇꯕ ꯊꯕꯛ ꯀꯌꯥ ꯑꯃ ꯇꯧꯔꯝꯃꯦ꯫ ꯀꯩ ꯇꯧꯗꯣꯏꯕ ꯁꯤꯗꯤ? ꯁꯤꯒꯤ ꯋꯥꯔꯤꯅꯦꯕ ꯍꯧꯖꯤꯛ ꯅꯩꯅꯔꯛꯀꯗꯣꯏꯁꯦ꯫ ꯃꯄꯥꯟꯗ ꯀꯣꯏꯕ ꯃꯌꯥꯝ ꯂꯩꯔꯦꯕ꯫ ꯃꯄꯥꯟꯗ ꯀꯣꯏꯕꯅꯤ, ꯀꯅꯥ ꯀꯩ ꯈꯪꯅꯤ, ꯅꯨꯄꯥꯗꯣ ꯄꯩꯁꯥ ꯆꯠꯂꯦ, ꯃꯥꯁꯨ ꯃꯥꯏ ꯍꯤꯡꯅꯕ ꯍꯣꯠꯅꯕ ꯃꯇꯝꯗ ꯃꯆꯥ ꯃꯁꯨꯁꯨ ꯊꯥꯛꯑꯦ, ꯃꯥꯁꯨ ꯅꯨꯡꯉꯥꯏꯔꯦ꯫ ꯑꯗꯨꯅꯦꯕ ꯍꯧꯖꯤꯛ ꯌꯥꯝꯅ ꯄ꯭ꯔꯣꯕ꯭ꯂꯦꯝ ꯂꯩꯔꯤꯁꯦ꯫ ꯑꯗꯨꯒꯨꯝꯕ ꯅꯨꯄꯥꯗꯨꯗꯤ ꯆꯣꯞꯄ ꯍꯥꯏꯕꯗꯨ ꯅꯠꯇꯅ ꯎꯄꯥꯏ ꯂꯩꯇꯦꯕ ꯃꯈꯣꯏꯗꯨꯗꯤ꯫ ꯌꯥꯅꯤꯡꯉꯤꯀꯣ? ꯑꯗꯨꯅ ꯄꯥꯈꯪ ꯅꯈꯣꯏꯅ ꯃꯧ ꯀꯣꯏꯕ ꯃꯇꯝꯗ ꯑꯣꯏꯒꯗꯕ ꯃꯧ ꯀꯣꯏꯌꯨ, ꯀꯩꯁꯨ ꯀꯥꯏꯗꯦ, ꯑꯣꯏꯒꯗꯕ ꯃꯧ ꯂꯧ, ꯀꯩꯁꯨ ꯀꯥꯏꯗꯦ, ꯁꯣꯁꯥꯏꯇꯤꯅ ꯌꯥꯏ꯫ ꯕꯠ ꯇꯧꯔꯣꯏꯗꯕ, ꯑꯣꯏꯔꯣꯏꯗꯕꯗ ꯄꯥꯈꯪ, ꯃꯧꯅ ꯄꯥꯈꯪ ꯀꯣꯏꯕ ꯂꯩꯌꯦꯕ, ꯑꯣꯏꯔꯣꯏꯗꯕꯗ ꯆꯦꯟꯁꯤꯁꯨ ꯌꯥꯗꯕ, ꯆꯥꯊꯣꯛꯄꯤꯕ ꯃꯧ ꯃꯌꯥꯝ ꯂꯩꯌꯦꯕ꯫